ꯊꯋꯥꯏ ꯀꯨꯀꯤ ꯈꯨꯟꯗ ꯀꯥꯞꯅꯕꯗ ꯀꯨꯀꯤ ꯃꯤꯂꯤꯇꯦꯟꯠ ꯑꯍꯨꯝ ꯁꯤꯕꯒꯤ ꯊꯧꯗꯣꯛ ITLFꯅ ꯑꯀꯟꯕ ꯃꯑꯣꯡꯗ ꯀꯟꯗꯦꯝ ꯇꯧꯈ꯭ꯔꯦ꯫ ꯊꯋꯥꯏ ꯀꯨꯀꯤ ꯈꯨꯟꯗ ꯃꯤꯑꯣꯏ ꯑꯍꯨꯝ ꯍꯥꯠꯈꯤꯕ ꯑꯗꯨ KYKL ꯑꯃꯁꯨꯡ MNRFꯀꯤ ꯑꯄꯨꯟꯕ ꯇꯤꯝꯅ ꯆꯠꯊꯈꯤꯕꯅꯤ ꯍꯥꯏꯅ ꯋꯥꯔꯜ ꯀꯨꯀꯤ ꯖꯣ ꯏꯟꯇꯦꯂꯦꯛꯆꯨꯋꯦꯜ ꯀꯥꯎꯟꯁꯤꯜꯅ ꯍꯥꯏꯔꯛꯂꯦ꯫ ꯇꯔꯥꯝꯅ ꯑꯣꯛꯆꯔꯤ꯫ ꯍꯧꯖꯤꯛ ꯅꯨꯡꯊꯤꯜ ꯄꯨꯡ 2ꯒꯤ ꯅ꯭ꯌꯨ TVꯒꯤ ꯄꯥꯎ ꯑꯔꯤꯕꯝ ꯔꯦꯁꯃꯥꯅ ꯄꯤꯖꯔꯤ꯫ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯉꯔꯥꯡ ꯑꯌꯨꯛ ꯑꯉꯟꯕꯗ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯊꯋꯥꯏ ꯀꯨꯀꯤ ꯈꯨꯟꯗ ꯀꯨꯀꯤ ꯅꯨꯄꯥ ꯑꯍꯨꯝ ꯃꯁꯛ ꯈꯪꯗꯕ ꯃꯤꯑꯣꯏꯁꯤꯡꯒ ꯅꯣꯡꯃꯩ ꯀꯥꯞꯅꯕꯗ ꯁꯤꯈꯤꯕ ꯊꯧꯗꯣꯛꯄꯨ ꯌꯥꯝꯅ ꯀꯟꯅ ꯀꯟꯗꯦꯝ ꯇꯧꯈ꯭ꯔꯦ꯫ ITLFꯀꯤ ꯃꯦꯗꯤꯌꯥ ꯑꯦꯟ ꯄꯕ꯭ꯂꯤꯁꯤꯇꯤ ꯒꯤꯟꯖꯥ ꯚꯣꯜꯅ ꯃꯦꯗꯤꯌꯥꯗ ꯊꯥꯗꯣꯔꯛꯄ ꯆꯦꯔꯣꯜ ꯑꯃꯗ ꯊꯧꯗꯣꯛ ꯑꯗꯨꯕꯨ ꯀꯟꯗꯦꯝ ꯇꯧꯔꯗꯨꯅ ꯍꯥꯏ, ꯍꯣꯝ ꯃꯤꯅꯤꯁꯇꯔ ꯑꯃꯤꯠ ꯁꯥꯍꯅ ꯃꯅꯤꯄꯨꯔꯗ ꯇꯪꯗꯨ ꯂꯩꯇꯥꯅ ꯂꯩꯅꯕ ꯐꯨꯔꯨꯞ ꯈꯨꯗꯤꯡꯃꯛꯇ ꯑꯄꯤꯜ ꯇꯧꯈ꯭ꯔꯕꯁꯨ, ꯃꯩꯇꯩ ꯈꯨꯟꯅꯥꯏꯒꯤ ꯁꯔꯨꯛ ꯈꯔꯅꯗꯤ ꯇꯪꯗꯨ ꯂꯩꯇꯥꯕ ꯄꯨꯔꯛꯅꯕ ꯍꯣꯠꯅꯕꯒꯤ ꯊꯧꯔꯥꯡꯗ ꯑꯄꯟꯕ ꯄꯤꯕ ꯄꯥꯝꯂꯦ꯫ ꯆꯦꯔꯣꯜꯁꯤꯅ ꯍꯥꯏ, ꯏꯔꯥꯏ ꯅꯨꯃꯤꯠꯀꯤ ꯑꯉꯟꯕ ꯄꯨꯡꯖꯥꯗ ꯃꯩꯇꯩ ꯈꯨꯠꯂꯥꯏ ꯄꯥꯏꯕꯁꯤꯡꯅ ꯂꯣꯟꯅ ꯆꯪꯂꯛꯂꯒ ꯊꯋꯥꯏ ꯀꯨꯀꯤ ꯈꯨꯟꯗ ꯈꯨꯟꯖꯥ ꯑꯍꯨꯝ ꯍꯥꯠꯈ꯭ꯔꯦ, ꯂꯣꯏꯅꯅ ꯃꯈꯣꯏꯒꯤ ꯍꯛꯆꯥꯡꯁꯤꯡꯕꯨ ꯁꯨꯒꯥꯏꯗꯨꯅ ꯑꯃꯗꯤ ꯊꯥꯡꯅ ꯌꯥꯟꯗꯨꯅ ꯊꯅꯝꯂꯦ꯫ ꯃꯈꯣꯏ ꯑꯍꯨꯝ ꯕꯪꯀꯔ ꯃꯅꯨꯡꯗ ꯇꯨꯝꯂꯤꯉꯩꯗ ꯍꯥꯠꯈꯤꯕꯅꯤ꯫ ꯗ ꯍꯤꯟꯗꯨ ꯄꯥꯎꯆꯦꯒꯤ ꯔꯤꯄꯣꯔꯠ ꯑꯃꯒꯤ ꯃꯇꯨꯡ ꯏꯟꯅ, ꯍꯥꯟꯅ ꯈꯨꯟ ꯑꯗꯨꯒꯤ ꯃꯅꯥꯛꯇ ꯑꯁꯥꯝ ꯔꯥꯏꯐꯜꯁꯀꯤ ꯄꯣꯁꯠ ꯑꯃ ꯂꯩꯔꯝꯕꯅꯤ, ꯑꯗꯨꯕꯨ ꯃꯩꯇꯩ ꯒ꯭ꯔꯨꯞꯁꯤꯡꯒꯤ ꯄ꯭ꯔꯦꯁꯔꯗꯒꯤ ꯅꯨꯃꯤꯠ ꯈꯔꯒꯤ ꯃꯃꯥꯡꯗ ꯂꯧꯊꯣꯛꯈ꯭ꯔꯦ ꯍꯥꯏꯔꯦ꯫ ꯑꯦꯇꯦꯛ ꯑꯗꯨ ꯃꯥꯡꯖꯧꯅꯅ ꯊꯧꯔꯥꯡ ꯇꯧꯔꯒ ꯆꯠꯊꯔꯛꯄꯅꯤ ꯍꯥꯏꯕꯒ ꯂꯣꯏꯅꯅ ꯁꯤꯈ꯭ꯔꯕ ꯃꯈꯣꯏ ꯑꯍꯨꯝꯒꯤ ꯃꯐꯝꯗ ꯁꯦꯂꯨꯠ ꯇꯧꯔꯛꯂꯦ꯫ ꯃꯔꯨ ꯑꯃꯈꯛ ꯀꯥꯞꯄ ꯌꯥꯕ ꯅꯣꯡꯃꯩ ꯄꯥꯏꯔꯒ ꯃꯁꯥꯒꯤ ꯂꯝ ꯉꯥꯛꯆꯔꯤꯕ ꯇ꯭ꯔꯥꯏꯕꯦꯜꯁꯤꯡꯕꯨ ꯄꯨꯂꯤꯁ ꯁ꯭ꯇꯦꯁꯟ ꯀꯌꯥꯗꯒꯤ ꯍꯨꯔꯥꯟꯈꯤꯕ ꯌꯥꯝꯅ ꯐꯕ ꯃꯈꯜꯒꯤ ꯈꯨꯠꯂꯥꯏ ꯄꯥꯏꯕ ꯃꯩꯇꯩꯁꯤꯡꯒꯤ ꯑꯦꯇꯦꯛꯇꯒꯤ ꯉꯥꯛꯊꯣꯛꯅꯕ ꯍꯦꯟꯅ ꯀꯟꯅ ꯍꯣꯠꯅꯕꯤꯅꯕ ITLFꯅ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯐꯝꯗ ꯑꯄꯤꯜ ꯇꯧꯔꯛꯂꯦ꯫ ITLFꯀꯤ ꯆꯦꯔꯣꯜ ꯑꯁꯤꯅ ꯍꯥꯏ, ꯃꯦ 3ꯗ ꯀꯥꯡꯂꯨꯞꯀꯤ ꯏꯔꯥꯡ ꯑꯁꯤ ꯍꯧꯈ꯭ꯔꯕ ꯃꯇꯨꯡꯗ ꯃꯩꯇꯩ ꯃꯣꯕꯁꯤꯡꯅ ꯑꯐꯕ ꯅꯣꯡꯃꯩ 6,000 ꯂꯣꯝ ꯑꯃꯗꯤ ꯃꯔꯨ ꯔꯥꯎꯟ ꯂꯥꯈ 6 ꯂꯣꯝ ꯂꯨꯠ ꯇꯧꯈ꯭ꯔꯕꯅꯤ꯫ ꯍꯧꯖꯤꯛ ꯈꯨꯠꯂꯥꯏꯁꯤꯡ ꯑꯁꯤ ꯇ꯭ꯔꯥꯏꯕꯦꯜ ꯈꯨꯟꯁꯤꯡꯗ ꯑꯦꯇꯦꯛ ꯇꯧꯕꯗ ꯁꯤꯖꯤꯟꯅꯔꯦ꯫ ꯃꯩꯇꯩ ꯃꯤꯂꯤꯇꯦꯟꯠꯁꯤꯡꯅ ꯄꯨꯂꯤꯁ ꯐꯣꯔꯁꯀꯤ ꯃꯃꯥꯡꯃꯛꯇꯗ ꯑꯐꯕ ꯈꯨꯠꯂꯥꯏ ꯄꯥꯏꯔꯒ ꯄꯨꯕ ꯁꯣꯁꯤꯌꯦꯜ ꯃꯦꯗꯤꯌꯥ ꯄꯣꯁꯠꯁꯤꯡꯗ ꯌꯥꯎꯔꯤꯕ ꯑꯁꯤꯅ ꯇꯥꯛꯂꯦ ꯃꯗꯨꯗꯤ ꯃꯈꯣꯏ ꯄꯨꯟꯅ ꯊꯕꯛ ꯇꯧꯃꯤꯟꯅꯔꯦ ꯍꯥꯏꯕ ꯑꯁꯤꯅꯤ꯫ ꯚꯥꯏꯑꯣꯂꯦꯟꯁ ꯑꯁꯤ ꯂꯦꯞꯍꯟꯒꯦ ꯍꯥꯏꯔꯕꯗꯤ ꯑꯥꯔꯃꯤ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯂꯩꯉꯥꯛꯅ ꯏꯁꯨ ꯇꯧꯕ ꯈꯨꯠꯂꯥꯏꯁꯤꯡ ꯑꯗꯨ ꯂꯧꯈꯠꯅꯕ ꯑꯣꯄꯔꯦꯁꯟ ꯍꯧꯒꯗꯕꯅꯤ ꯍꯥꯏꯅꯁꯨ ITLFꯅ ꯃꯈꯥ ꯇꯥꯔꯤ꯫ ꯑꯃꯔꯣꯝꯗ ꯃꯁꯥꯅ ꯃꯁꯥꯕꯨ ꯏꯟꯗꯤꯖꯤꯅꯁꯅꯤ ꯍꯥꯏꯖꯕ ꯀꯨꯀꯤ-ꯖꯣ ꯀꯥꯡꯕꯨꯒꯤ ꯂꯨꯞ ꯑꯁꯤꯅ ꯀꯨꯀꯤ ꯇꯦꯔꯣꯔꯤꯁꯠ ꯃꯤꯂꯤꯇꯦꯟꯠꯁꯤꯡꯅ ꯄꯥꯏꯔꯤꯕ ꯏꯁꯔꯦꯜ, ꯖꯔꯃꯅꯤ, ꯔꯨꯁꯤꯌꯥ, ꯆꯩꯅꯥ, USꯅꯆꯤꯡꯕ ꯂꯩꯕꯥꯛꯁꯤꯡꯗ ꯁꯥꯕ ꯃꯇꯝꯒ ꯆꯨꯅꯔꯕ ꯑꯐꯕ ꯃꯈꯜꯒꯤ ꯈꯨꯠꯂꯥꯏꯁꯤꯡ ꯃꯩꯇꯩꯗ ꯑꯣꯟꯁꯤꯜꯂꯒ ꯀꯥꯞꯂꯛꯂꯤꯕ ꯑꯁꯤꯗꯤ ꯀꯃꯥꯏꯅ ꯂꯦꯞꯍꯟꯒꯗꯒꯦ ꯍꯥꯏꯕꯒꯤ ꯃꯇꯥꯡꯗꯗꯤ ꯋꯥꯍꯩ ꯑꯃꯠꯇ ꯄꯜꯂꯛꯈꯤꯗꯦ꯫ World Kuki-Zo Intellectual Council, WKZIC, ꯁꯣꯡꯄꯤ ꯆꯨꯔꯥꯆꯥꯟꯄꯨꯔ ꯍꯥꯏꯕ ꯂꯨꯞ ꯑꯃꯅꯁꯨ ꯉꯔꯥꯡ ꯊꯋꯥꯏ ꯀꯨꯀꯤ ꯈꯨꯟ ꯃꯅꯥꯛꯇ ꯂꯩꯕ ꯁꯤꯄꯤꯖꯥꯡ ꯈꯨꯟꯗ ꯊꯣꯛꯈꯤꯕ ꯊꯧꯗꯣꯛ ꯑꯗꯨꯕꯨ ꯈ꯭ꯋꯥꯏꯗꯒꯤ ꯀꯟꯕ ꯃꯑꯣꯡꯗ ꯀꯟꯗꯦꯝ ꯇꯧꯏ ꯍꯥꯏꯅ ꯐꯣꯡꯗꯣꯔꯛꯂꯤ꯫ ꯃꯦꯗꯤꯌꯥꯗ ꯊꯥꯗꯣꯔꯛꯄ ꯆꯦꯔꯣꯜ ꯑꯃꯗ ꯂꯨꯞ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ LK ꯃꯤꯊꯥꯡꯅ ꯍꯥꯏ, ꯑꯦꯇꯦꯛ ꯑꯗꯨ ꯃꯩꯇꯩ ꯑꯃꯁꯨꯡ ꯅꯥꯒꯥꯒꯤ ꯒ꯭ꯔꯨꯞ ꯑꯅꯤ, KYKL ꯑꯃꯗꯤ ꯃꯅꯤꯄꯨꯔ ꯅꯥꯒꯥ ꯔꯤꯚꯣꯂꯨꯁꯅꯔꯤ ꯐ꯭ꯔꯟꯠ, MNRFꯅ ꯆꯠꯊꯔꯛꯈꯤꯕꯅꯤ ꯑꯃꯁꯨꯡ ꯃꯔꯥꯜ ꯂꯩꯖꯗ꯭ꯔꯕ ꯈꯨꯟꯖꯥ ꯑꯍꯨꯝꯕꯨ ꯌꯥꯝꯅ ꯇꯝꯊꯤꯕ ꯃꯑꯣꯡꯗ ꯍꯥꯠꯈꯤꯕꯅꯤ꯫ ꯆꯦꯔꯣꯜ ꯑꯁꯤꯅ ꯍꯥꯏ, ꯏꯔꯥꯡꯅ ꯊꯜꯂꯕ ꯁ꯭ꯇꯦꯠ ꯑꯁꯤꯗ ꯇꯞꯅ ꯇꯞꯅ ꯇꯪꯗꯨ ꯂꯩꯇꯥꯕ ꯐꯤꯕꯝ ꯍꯜꯂꯛꯄꯒꯤ ꯃꯃꯤ ꯈꯔ ꯎꯔꯛꯄ ꯃꯇꯝꯗ ꯑꯁꯤꯒꯨꯝꯕ ꯊꯧꯗꯣꯛꯁꯤꯅ ꯑꯃꯨꯛ ꯍꯟꯅ ꯐꯠꯇꯅ ꯂꯩꯔꯕ ꯁ꯭ꯇꯦꯠꯁꯤꯒꯤ ꯐꯤꯕꯝ ꯑꯃꯨꯛꯀ ꯍꯦꯟꯅ ꯐꯠꯆꯤꯜꯍꯜꯂꯣꯏꯗꯧꯔꯤ꯫ WKZICꯅ ꯋꯥꯍꯩꯅ ꯐꯣꯡꯗꯣꯛꯄ ꯉꯝꯕ ꯆꯥꯡꯒꯤ ꯋꯥꯡꯃꯗ ꯈ꯭ꯋꯥꯏꯗꯒꯤ ꯍꯦꯟꯅ ꯅꯨꯡꯉꯥꯏꯇ꯭ꯔꯤꯕꯗꯤ ꯅꯥꯒꯥ ꯃꯤꯂꯤꯇꯦꯟꯠ ꯒ꯭ꯔꯨꯞ ꯑꯃꯅ ꯑꯦꯇꯦꯛ ꯑꯗꯨꯗ ꯌꯥꯎꯔꯝꯕ ꯑꯁꯤꯅꯤ ꯍꯥꯏꯅ ꯆꯦꯔꯣꯜ ꯑꯁꯤꯅ ꯍꯥꯏ꯫ ꯃꯇꯥꯡꯁꯤꯗ ꯅꯥꯒꯥ ꯁꯤꯚꯤꯜ ꯁꯣꯁꯥꯏꯇꯤ ꯑꯣꯔꯒꯅꯥꯏꯖꯦꯁꯟ ꯈꯨꯗꯤꯡꯃꯛꯇ ꯀꯥꯎꯟꯁꯤꯜ ꯑꯁꯤꯅ ꯑꯄꯤꯜ ꯇꯧꯅꯤꯡꯕꯗꯤ MNRFꯀꯤ ꯂꯨꯆꯤꯡꯕꯁꯤꯡꯗ ꯃꯌꯥꯝ ꯆꯪꯗꯨꯅ ꯑꯁꯤꯒꯨꯝꯕ ꯀꯨꯀꯤ-ꯖꯣ ꯈ꯭ꯔꯤꯁꯇꯤꯌꯟꯁꯤꯡꯒꯤ ꯃꯊꯛꯇ ꯆꯠꯊꯕ ꯀ꯭ꯔꯥꯏꯝꯗ ꯌꯥꯎꯗꯅꯕ ꯋꯥꯈꯜ ꯇꯥꯃꯤꯟꯅꯍꯧꯅꯕ ꯍꯣꯠꯅꯕꯤꯍꯧ, ꯅꯠꯇ꯭ꯔꯕꯗꯤ ꯂꯥꯛꯀꯗꯕ ꯅꯨꯃꯤꯠꯁꯤꯡꯗ ꯅꯤꯡꯉꯝꯗꯕ ꯊꯣꯛꯀꯅꯤ ꯍꯥꯏꯅ ꯆꯦꯔꯣꯜ ꯑꯁꯤꯅ ꯆꯦꯛꯁꯤꯟꯋꯥ ꯊꯝꯂꯛꯂꯤ꯫ ꯃꯔꯛꯁꯤꯗ ꯀꯨꯀꯤ-ꯖꯣ ꯃꯤꯌꯥꯝꯗ ꯌꯥꯝꯅ ꯉꯛꯄꯒ ꯂꯣꯏꯅꯅ ꯋꯥꯈꯜ ꯃꯨꯟꯅ ꯈꯜꯍꯟꯕ ꯊꯧꯑꯣꯡꯁꯤꯡ ꯍꯥꯏꯕꯗꯤ NSCN-IMꯅ ꯃꯩꯇꯩ ꯂꯥꯜꯍꯧꯕꯗ ꯈꯨꯠꯂꯥꯏ ꯌꯣꯜꯂꯝꯂꯤꯕ ꯑꯃꯗꯤ MNRFꯅ ꯁꯤꯄꯤꯖꯥꯡ ꯈꯨꯟꯒꯤ ꯈꯨꯟꯖꯥꯁꯤꯡꯗ ꯕꯦꯟ ꯇꯧꯈ꯭ꯔꯕ ꯃꯩꯇꯩꯒꯤ ꯂꯥꯜꯍꯧꯂꯨꯞ KYKLꯒ ꯄꯨꯜꯂꯒ ꯑꯦꯇꯦꯛ ꯆꯠꯊꯔꯛꯈꯤꯕ ꯑꯁꯤꯅꯤ꯫ ꯃꯁꯤꯅꯗꯤ ꯀꯨꯀꯤ-ꯖꯣ ꯀꯝꯃꯨꯅꯤꯇꯤꯕꯨ ꯇꯣꯔꯥ ꯇꯨꯅ ꯃꯨꯊꯠꯅꯕ ꯃꯩꯇꯩ ꯇꯥꯡꯈꯨꯜ ꯑꯅꯤꯒꯤ ꯃꯔꯛꯇ ꯅꯧꯅ ꯁꯥꯒꯠꯂꯛꯄ ꯃꯆꯤꯟ ꯃꯅꯥꯎꯒꯤ ꯃꯔꯤ ꯂꯩꯔꯕ꯭ꯔꯥ ꯍꯥꯏꯕꯁꯤ ꯆꯤꯡꯅꯅꯤꯡꯉꯥꯏ ꯑꯣꯏꯔꯦ ꯍꯥꯏꯅ ꯆꯦꯔꯣꯜ ꯑꯁꯤꯅ ꯐꯣꯡꯗꯣꯛꯂꯤ꯫ ꯍꯧꯖꯤꯛ UNC Manipur ꯑꯃꯁꯨꯡ ꯀꯨꯀꯤ ꯏꯟꯄꯤ ꯃꯅꯤꯄꯨꯔ ꯑꯅꯤ ꯄꯨꯟꯅ ꯐꯝꯃꯤꯟꯅꯗꯨꯅ ꯑꯁꯤꯒꯨꯝꯕ ꯄꯥꯝꯗꯕ ꯑꯃꯁꯨꯡ ꯌꯥꯝꯅ ꯐꯠꯇꯕ ꯃꯩꯇꯩꯒꯤ ꯈ꯭ꯔꯤꯁꯇꯤꯌꯥꯟ ꯑꯃꯗꯤ ꯇ꯭ꯔꯥꯏꯕꯦꯜ ꯃꯆꯤꯟ ꯃꯅꯥꯎꯁꯤꯡꯒꯤ ꯁꯦꯡꯂꯕ ꯑꯃꯁꯨꯡ ꯆꯍꯤ ꯌꯥꯝꯂꯕ ꯃꯔꯤ ꯑꯁꯤꯕꯨ ꯃꯥꯡꯍꯟꯅꯕ ꯍꯣꯠꯅꯕꯒꯤ ꯊꯧꯔꯥꯡꯁꯤꯡ ꯊꯤꯡꯍꯧꯕ ꯃꯇꯝ ꯑꯣꯏꯔꯦ ꯍꯥꯏꯅꯁꯨ WKJICꯅ ꯐꯣꯡꯗꯣꯔꯛꯂꯤ꯫ ꯍꯧꯈꯤꯕ ꯖꯨꯟ 13 ꯑꯃꯗꯤ 14ꯒꯤ ꯂꯣꯟꯅꯕ ꯑꯍꯤꯡꯗ ꯏꯝꯐꯥꯜ ꯏꯁꯀꯤ ꯈꯨꯟꯗ꯭ꯔꯥꯛꯄꯝ ꯀꯦꯟꯗ꯭ꯔ ꯑꯃꯗꯤ ꯀꯥꯡꯄꯣꯛꯄꯤ ꯗꯤꯁꯇ꯭ꯔꯤꯛꯀ ꯇꯥꯏꯅꯅ ꯂꯩꯕ ꯈꯥꯃꯦꯟꯂꯣꯛꯇ ꯂꯥꯏꯕꯛ ꯊꯤꯕ ꯊꯧꯗꯣꯛ ꯑꯃꯗ ꯅꯣꯡꯃꯩ ꯃꯔꯨ ꯑꯃꯗꯤ ꯕꯣꯝ ꯃꯆꯦꯠꯅ ꯄꯥꯟꯕꯗꯒꯤ ꯁ꯭ꯄꯥꯏꯅꯦꯜ ꯀꯣꯔꯗ ꯁꯣꯛꯇꯨꯅ ꯂꯩꯔꯤꯕ ꯈꯨꯔꯥꯏ ꯀꯣꯡꯄꯥꯜ ꯅꯤꯡꯊꯧꯕꯨꯡ ꯂꯩꯀꯥꯏꯗꯒꯤ ꯍꯤꯖꯝ ꯁꯪꯀꯔ ꯑꯃꯁꯨꯡ ꯃꯤꯠ ꯅꯥꯝꯃ ꯁꯣꯛꯇꯨꯅ ꯂꯩꯔꯤꯕ ꯂꯩꯃꯈꯣꯡ ꯃꯄꯥꯜꯗꯒꯤ ꯃꯪꯁꯗꯕꯝ ꯁꯅꯥꯊꯣꯏꯗ ꯀꯪꯂꯩ ꯏꯃꯥꯒꯤ ꯑꯊꯧꯕ ꯃꯄꯥꯔꯤ ꯍꯥꯏꯅ ꯃꯤꯡꯊꯣꯟꯕ ꯋꯥꯠꯁꯑꯦꯞ ꯒ꯭ꯔꯨꯞ ꯑꯃꯅ ꯁꯦꯜꯒꯤ ꯃꯇꯦꯡ ꯄꯥꯡꯈ꯭ꯔꯦ꯫ ꯃꯇꯦꯡ ꯄꯥꯡꯕ ꯑꯗꯨꯗ ꯀꯪꯂꯩ ꯏꯃꯥꯒꯤ ꯑꯊꯧꯕ ꯃꯄꯥꯔꯤ ꯋꯥꯠꯁꯑꯦꯞ ꯒ꯭ꯔꯨꯞꯀꯤ ꯃꯦꯝꯕꯔ ꯖꯣꯇꯤꯟ ꯀꯨꯃꯥꯔ ꯅꯥꯎꯁꯦꯛꯄꯝꯅ ꯍꯥꯏ, ꯋꯥꯠꯁꯑꯦꯞ ꯒ꯭ꯔꯨꯞ ꯑꯁꯤ ꯃꯅꯤꯄꯨꯔꯒꯤ ꯃꯄꯥꯟꯗ ꯔꯦꯜꯋꯦꯗ ꯊꯕꯛ ꯇꯧꯗꯨꯅ ꯂꯩꯕ ꯏꯔꯩꯆꯥ ꯈꯔꯅ ꯄꯨꯜꯂꯒ ꯁꯦꯝꯕ ꯒ꯭ꯔꯨꯞꯅꯤ꯫ ꯍꯧꯖꯤꯛ ꯊꯣꯛꯂꯤꯕ ꯏꯔꯥꯡ ꯑꯁꯤꯗ ꯃꯥꯏꯄꯨꯟꯅꯅ ꯊꯧꯗꯥꯡ ꯌꯥꯕ ꯉꯝꯗ꯭ꯔꯕꯁꯨ, ꯏꯃꯥ ꯂꯩꯕꯥꯛ ꯀꯟꯅꯕ ꯍꯣꯠꯅꯕꯗ ꯑꯆꯧꯕ ꯊꯧꯗꯥꯡ ꯂꯧꯔꯤꯕ ꯑꯃꯗꯤ ꯑꯋꯥꯕ ꯇꯥꯔꯕ ꯏꯔꯩꯆꯥꯁꯤꯡꯗ ꯑꯉꯝꯕ ꯃꯇꯦꯡ ꯄꯥꯡꯕꯅꯤ꯫ ꯃꯔꯝ ꯑꯗꯨꯅ ꯂꯩꯉꯥꯛ ꯑꯃꯗꯤ ꯂꯝꯗꯝ ꯑꯁꯤꯒꯤ ꯄꯨꯛꯆꯦꯜ ꯆꯥꯎꯔꯕ ꯃꯤꯌꯥꯝꯅ ꯂꯦꯞꯄ ꯂꯩꯇꯅ ꯃꯇꯦꯡ ꯄꯥꯡꯃꯤꯟꯅꯁꯤ ꯍꯥꯏꯅꯁꯨ ꯃꯍꯥꯛꯅ ꯐꯣꯡꯗꯣꯛꯈꯤ꯫ ꯃꯇꯦꯡ ꯄꯥꯡꯕ ꯑꯗꯨꯗ ꯋꯥꯠꯁꯑꯦꯞ ꯒ꯭ꯔꯨꯞ ꯑꯁꯤꯒꯤ ꯃꯥꯏꯀꯩꯗꯒꯤ ꯍꯤꯖꯝ ꯁꯪꯀꯔꯗ ꯁꯦꯜ ꯑꯣꯏꯅ ꯂꯨꯄꯥ 16,000 ꯑꯃꯁꯨꯡ ꯃꯪꯁꯇꯕꯝ ꯁꯅꯥꯊꯣꯏꯗ ꯁꯦꯜ ꯑꯣꯏꯅ ꯂꯨꯄꯥ 26,000 ꯃꯇꯦꯡ ꯄꯥꯡꯂꯝꯈꯤ ꯍꯥꯏꯔꯦ꯫ ꯃꯥꯏꯄꯨꯅꯅ ꯍꯧꯖꯤꯛ ꯃꯅꯤꯄꯨꯔꯗ ꯊꯣꯛꯏꯕ ꯊꯧꯗꯣꯛꯁꯤꯗ, ꯋꯥꯊꯣꯛꯁꯤꯗ ꯑꯩꯈꯣꯏꯒꯤ ꯌꯥꯎꯕ ꯐꯪꯗ꯭ꯔꯒꯁꯨ, ꯃꯄꯥꯟꯗ ꯂꯩꯔꯤꯕ ꯑꯩꯈꯣꯏꯅ ꯑꯋꯥ ꯑꯅꯥ ꯇꯥꯔ ꯂꯩꯔꯤꯕ ꯃꯤꯑꯣꯏꯁꯤꯡꯁꯤꯗ ꯈꯤꯇꯪ ꯑꯣꯏꯁꯨ ꯃꯇꯦꯡ ꯄꯥꯡꯅꯕ ꯍꯥꯏꯔꯒ ꯑꯩꯈꯣꯏ ꯀꯟꯇ꯭ꯔꯤꯕ꯭ꯌꯨꯠ ꯈꯔ ꯇꯧꯖꯕꯅꯤ꯫ ꯑꯩꯈꯣꯏ ꯑꯅꯤ ꯁꯨꯇꯤ ꯊꯣꯛꯂꯛꯄꯁꯤꯗ ꯃꯇꯥꯡ ꯆꯥꯅꯗꯅ ꯑꯩꯈꯣꯏꯅ ꯀꯟꯇ꯭ꯔꯤꯕ꯭ꯌꯨꯠ ꯇꯧꯖꯔꯤꯕ ꯑꯋꯥ ꯑꯅꯥ ꯇꯥꯔꯕꯁꯤꯡꯗꯣ ꯈꯤꯇꯪ ꯈꯤꯇꯪꯗ ꯑꯣꯏꯁꯨ ꯃꯇꯦꯡ ꯄꯥꯡꯖꯔꯨꯒꯦꯅ ꯂꯥꯛꯆꯕꯅꯤ꯫ ꯑꯀꯥꯝꯄꯥꯠꯇ ꯍꯥꯡꯂꯤꯕ ꯑꯥꯏꯗꯤꯌꯦꯜ ꯒꯔꯜꯁ ꯀꯣꯂꯦꯖꯀꯤ ꯔꯤꯂꯤꯐ ꯀꯦꯝꯞꯇ ꯉꯁꯤ ꯄꯥꯋꯔ ꯑꯦꯟ ꯐꯣꯔꯦꯁ ꯃꯤꯅꯤꯁꯇꯔꯁꯨ ꯑꯣꯏꯔꯤꯕ ꯊꯣꯉꯥꯝ ꯕꯤꯁ꯭ꯋꯖꯤꯠ ꯑꯃꯁꯨꯡ Th Saratchandra International Achiever Awardee ꯂꯣꯏꯅꯅ ꯅꯣꯃꯤꯅꯤ 2 MP Leishemba ꯁꯅꯥꯖꯥꯎꯕꯅ PMJAYꯒꯤ ꯀꯥꯔꯗ 130 ꯌꯦꯟꯊꯣꯛꯈ꯭ꯔꯦ꯫ ꯔꯤꯂꯤꯐ ꯀꯦꯝꯞ ꯑꯗꯨꯗ ꯃꯣꯔꯦ ꯑꯃꯁꯨꯡ ꯆꯨꯔꯥꯆꯥꯟꯄꯨꯔꯗꯒꯤ ꯂꯥꯟꯖꯦꯟꯅꯔꯛꯄ ꯃꯤꯑꯣꯏꯁꯤꯡꯒꯤ ꯏꯔꯥꯡ ꯑꯁꯤꯗ ꯃꯥꯡꯈ꯭ꯔꯕ ꯀꯥꯔꯗꯁꯤꯡ ꯅꯧꯅ ꯁꯦꯝꯗꯨꯅ ꯌꯦꯟꯊꯣꯛꯈꯤꯕꯅꯤ꯫ ꯊꯧꯔꯝ ꯑꯗꯨꯒ ꯃꯔꯤ ꯂꯩꯅꯅ ꯄꯥꯋꯔ ꯑꯦꯟ ꯏꯟꯚꯥꯏꯔꯟꯃꯦꯟꯠ ꯃꯤꯅꯤꯁꯇꯔ ꯊꯣꯉꯥꯝ ꯕꯤꯁ꯭ꯋꯖꯤꯠꯅ ꯍꯥꯏ, ꯀꯥꯔꯗ ꯁꯨꯛꯁꯦꯝ ꯁꯦꯝꯗ꯭ꯔꯤꯕ ꯃꯤꯑꯣꯏꯁꯤꯡꯒꯤꯁꯨ ꯗꯣꯀꯨꯃꯦꯟꯠ ꯂꯩꯔꯒꯗꯤ ꯄꯨꯕꯤꯔꯛꯇꯨꯅ ꯃꯐꯝ ꯑꯁꯤꯗ ꯁꯦꯝꯕ ꯌꯥꯒꯅꯤ꯫ ꯂꯩꯉꯥꯛꯀꯤ ꯃꯥꯏꯀꯩꯗꯒꯤ ꯅꯣꯡ ꯏꯁꯤꯡꯒꯤ ꯐꯤꯕꯝꯅ ꯑꯌꯦꯠꯄ ꯂꯩꯔꯒꯁꯨ ꯑꯊꯨꯕꯗ ꯂꯩꯐꯝ ꯆꯥꯐꯝ ꯃꯑꯣꯡ ꯇꯥꯅ ꯁꯦꯝꯗꯨꯅ ꯈꯨꯠꯁꯤꯟꯅꯅꯕ ꯍꯣꯠꯅꯔꯤ꯫ ꯊꯧꯔꯝ ꯑꯁꯤꯒꯤ ꯃꯅꯨꯡ ꯆꯟꯅ ꯂꯥꯟꯖꯦꯟꯅꯔꯛꯄꯁꯤꯡꯒꯤ ꯑꯋꯥꯠ ꯑꯄꯥ, ꯑꯄꯥꯝ ꯄꯥꯝꯗꯕꯁꯨ ꯐꯣꯡꯗꯣꯛꯍꯟꯈꯤ꯫ ꯂꯣꯏꯅꯅ ꯂꯝꯗꯝ ꯑꯁꯤꯗ ꯇꯪꯗꯨ ꯂꯩꯇꯥꯕꯒꯤ ꯐꯤꯕꯝ ꯍꯟꯖꯤꯟꯍꯟꯅꯕ ꯃꯤꯌꯥꯝ ꯄꯨꯝꯕꯅ ꯍꯣꯠꯅꯃꯤꯟꯅꯁꯤ ꯍꯥꯏꯅꯁꯨ ꯐꯣꯡꯗꯣꯛꯈꯤ꯫ ꯑꯩꯈꯣꯏ ꯅꯍꯥꯟ ꯇ꯭ꯔꯦꯅꯤꯡꯒꯤ ꯇꯧꯅꯤ ꯈꯣꯠꯅꯤ ꯍꯥꯏꯕꯁꯨ ꯑꯩꯈꯣꯏ ꯁꯔꯀꯥꯔꯒꯤ ꯑꯗꯒꯤ ꯄꯩꯁꯥ ꯑꯩꯈꯣꯏ ꯐꯥꯏꯅꯥꯟꯁ ꯗꯤꯄꯥꯔꯠꯃꯦꯟꯠꯅ ꯊꯥꯈ꯭ꯔꯦ꯫ ꯕꯤꯀꯣꯖ ꯃꯔꯝꯗꯤ ꯑꯩꯈꯣꯏꯅ ꯇ꯭ꯔꯦꯅꯤꯡ ꯇꯧꯔꯒ ꯈꯨꯗꯛꯇ ꯍꯌꯦꯡ ꯁ꯭ꯇꯥꯏꯄꯦꯟ ꯄꯤꯒꯗꯕꯅꯤꯅ, ꯑꯗꯨꯅ ꯄꯩꯁꯥꯗꯨ ꯍꯦꯛ ꯌꯥꯕꯒ ꯑꯩꯈꯣꯏ ꯍꯥꯟꯅ ꯇ꯭ꯔꯦꯅꯤꯡ ꯇꯧꯒꯅꯤ ꯍꯥꯏꯗꯨꯅ ꯑꯩꯈꯣꯏꯅ ꯏꯟꯇꯔꯦꯛꯁꯟ ꯄ꯭ꯔꯣꯒ꯭ꯔꯥꯝ ꯑꯃꯗ ꯇꯧꯈꯤꯕꯗꯨ ꯁꯣꯏꯗꯅꯃꯛꯀꯤ ꯑꯩꯈꯣꯏ ꯄꯥꯡꯊꯣꯛꯀꯅꯤ ꯍꯥꯏꯗꯨꯃ ꯑꯩꯈꯣꯏ ꯉꯁꯤ ꯍꯥꯏꯖꯔꯝꯒꯦ꯫ ꯑꯗꯨꯒ ꯑꯩꯅ ꯇꯥꯃꯣ ꯁꯔꯠꯇ ꯔꯤꯀ꯭ꯋꯦꯁ ꯇꯧꯖꯕꯅ, ꯉꯁꯤ ꯑꯩꯈꯣꯏꯅ ꯁꯥꯔꯤꯕ ꯀꯥꯔꯗ ꯁꯥꯔꯛꯏꯁꯤ 130ꯅꯤ ꯍꯥꯏꯕꯅꯤ꯫ ꯑꯗꯨꯒ ꯑꯦꯅꯤ ꯆꯤꯊꯍꯧꯕ ꯅꯠꯇ꯭ꯔꯒꯅ ꯍꯥꯟꯅ ꯑꯩꯈꯣꯏꯒꯤ ꯁꯥꯔꯒ ꯃꯥꯡꯈꯤꯕ ꯅꯠꯇꯕ, ꯍꯥꯟꯅ ꯁꯨꯡꯁꯥ ꯁꯥꯗꯕ ꯃꯤꯁꯤꯡꯁꯨ ꯑꯩꯈꯣꯏꯅ ꯏꯁꯥꯒꯤ ꯑꯥꯙꯥꯔ ꯀꯥꯔꯗꯀꯨꯝꯕ ꯀꯔꯤꯒꯨꯝꯕ ꯋꯥꯠꯄ꯭ꯔꯥ, ꯀꯔꯤ ꯋꯥꯠꯂꯤ, ꯑꯗꯨ ꯂꯩꯔꯒꯗꯤ ꯑꯩꯈꯣꯏ ꯁꯤꯗꯩꯗ ꯁꯥꯕ ꯌꯥꯒꯅꯤ꯫ ꯃꯗꯨ ꯄꯨꯝꯅꯃꯛꯁꯤꯡꯗꯣ ꯑꯩꯈꯣꯏ ꯁꯥꯅꯅꯕꯒꯤ ꯑꯩꯈꯣꯏ ꯏꯌꯥꯝꯕꯅ ꯇꯧꯔꯒ ꯑꯩꯈꯣꯏ ꯁꯤꯜꯂꯒ ꯃꯌꯥꯝꯗ ꯐꯪꯍꯟꯖꯒꯦ꯫ ꯃꯁꯤ ꯗꯣꯀꯨꯃꯦꯟꯠꯁꯤꯡ ꯁꯕꯃꯤꯠ ꯇꯧꯕꯤꯌꯨ ꯍꯥꯏꯕꯗꯨꯃ ꯑꯩ ꯃꯁꯤꯗ ꯍꯥꯏꯖꯒꯦ꯫ ꯑꯗꯨꯒ ꯇꯁꯦꯡꯅ ꯑꯩꯈꯣꯏꯒꯤ ꯂꯩꯔꯤꯕ ꯀꯔꯤ ꯀꯔꯤ ꯗꯣꯀꯨꯃꯦꯟꯠ ꯆꯪꯒꯗꯒꯦ ꯍꯥꯏꯕꯗꯨꯗꯤ ꯃꯌꯥꯝꯅ ꯍꯦꯟꯅ ꯈꯪꯃꯤꯟꯅꯔꯕꯅꯤ꯫ ꯑꯗꯨꯅ ꯑꯩꯈꯣꯏ ꯂꯩꯔꯤꯕ ꯃꯣꯔꯦꯗꯒꯤ ꯑꯣꯏꯒꯦꯔꯥ ꯅꯠꯇ꯭ꯔꯒ ꯑꯩꯈꯣꯏꯒꯤ ꯇꯣꯉꯥꯟ ꯇꯣꯉꯥꯟꯕ ꯃꯐꯝꯗꯒꯤ ꯂꯥꯛꯏꯕ ꯃꯤꯁꯤꯡꯒꯤ ꯂꯤꯗꯔ ꯄꯥꯔꯠ ꯂꯧꯕꯤꯕ, ꯍꯥꯏꯕꯗꯤ ꯀꯩꯅꯣ ꯃꯆꯤꯟ ꯇꯣꯡꯕ ꯍꯥꯏꯒꯗ꯭ꯔꯥ, ꯑꯩꯈꯣꯏꯒꯤ ꯃꯩꯇꯩꯂꯣꯟꯗ ꯑꯩꯈꯣꯏꯒꯤ ꯈꯔ ꯍꯩꯕ ꯀꯥꯡꯕꯨꯅ ꯃꯁꯤ ꯄꯣꯠꯁꯤꯡꯁꯤ ꯃꯥꯒꯤ ꯒ꯭ꯔꯨꯞ ꯒ꯭ꯔꯨꯞ ꯒ꯭ꯔꯨꯞꯇꯨꯒꯤ ꯈꯣꯝꯖꯤꯟꯕꯤꯔꯦ ꯍꯥꯏꯔꯀꯥꯟꯗ ꯑꯩꯈꯣꯏꯅ ꯄꯨꯟꯅ ꯁꯤꯟꯅꯕꯤꯔꯒ ꯊꯨꯅ ꯉꯁꯤꯒꯤ ꯇꯧꯔꯤꯕ ꯌꯦꯟꯊꯣꯛꯏꯁꯦ ꯃꯊꯪꯗꯁꯨ ꯑꯗꯨꯝ ꯌꯥꯝ ꯊꯨꯅ ꯅꯨꯃꯤꯠ ꯅꯤꯅꯤ ꯍꯨꯝꯅꯤꯗ ꯌꯦꯟꯊꯣꯛꯅꯕ ꯐꯪꯍꯟꯅꯕ ꯑꯗꯨꯒꯤ ꯄ꯭ꯂꯥꯅꯤꯡꯗꯨ ꯇꯧꯖꯒꯦ꯫ ꯅꯤꯡꯁꯤꯡꯕ ꯌꯥꯏ, ꯁꯔꯠꯆꯟꯗ꯭ꯔ ꯊꯣꯛꯆꯣꯝꯅ ꯃꯃꯥꯡꯗꯁꯨ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡꯗ PMJAY health ꯀꯥꯔꯗꯁꯤꯡ ꯁꯦꯝꯗꯨꯅ ꯌꯦꯟꯊꯣꯛꯄ ꯂꯩꯈ꯭ꯔꯕꯅꯤ꯫ ꯃꯩꯇꯩ ꯄꯥꯉꯜ ꯏꯟꯇꯦꯂꯦꯛꯆꯨꯋꯦꯜ ꯐꯣꯔꯝ ꯕꯤꯁꯅꯨꯄꯨꯔ ꯗꯤꯁꯇ꯭ꯔꯤꯛꯅ ꯆꯂꯥꯏꯗꯨꯅ ꯑꯅꯤꯇꯥ ꯁ꯭ꯇꯦꯟꯗꯔꯗ ꯍꯥꯏ ꯁ꯭ꯀꯨꯜ ꯀ꯭ꯋꯥꯛꯇꯥꯗ ꯍꯥꯡꯂꯤꯕ ꯔꯤꯂꯤꯐ ꯀꯦꯝꯞꯇ ꯖꯃꯤꯌꯠ ꯎꯂꯃꯥ ꯍꯤꯟꯗ ꯅ꯭ꯌꯨ ꯗꯤꯜꯂꯤꯒꯤ ꯃꯤꯠꯌꯦꯡ ꯃꯈꯥꯗ ꯖꯃꯤꯌꯠ ꯎꯂꯃꯥ ꯃꯅꯤꯄꯨꯔꯅ ꯔꯤꯂꯤꯐ ꯀꯦꯝꯞ ꯑꯁꯤꯗ ꯂꯩꯔꯤꯕ ꯏꯟꯃꯦꯠꯁꯤꯡꯅ ꯅꯣꯡꯃꯗ ꯆꯪꯗꯕ ꯌꯥꯗ꯭ꯔꯕ ꯆꯥꯅ ꯊꯛꯅꯕ ꯄꯣꯠꯂꯝꯁꯤꯡ ꯉꯔꯥꯡ ꯃꯇꯦꯡ ꯄꯥꯡꯈ꯭ꯔꯦ꯫ ꯃꯇꯦꯡ ꯄꯥꯡꯕ ꯑꯗꯨꯗ ꯖꯃꯤꯌꯠ ꯎꯂꯃꯥ ꯃꯅꯤꯄꯨꯔꯒꯤ ꯄ꯭ꯔꯁꯤꯗꯦꯟꯠ ꯃꯧꯂꯥꯅꯥ ꯁꯌꯤꯗ ꯑꯍꯃꯗꯅ ꯃꯨꯐꯇꯤ ꯁꯐꯤꯎꯜꯂꯥ, ꯖꯦꯅꯔꯦꯜ ꯁꯦꯀ꯭ꯔꯦꯇꯔꯤ ꯖꯃꯤꯌꯠ ꯎꯂꯃꯥ ꯃꯅꯤꯄꯨꯔ, ꯃꯧꯂꯥꯅꯥ ꯑꯕꯗꯨꯜ ꯁꯂꯥꯝ, ꯄ꯭ꯔꯁꯤꯗꯦꯟꯠ ꯕꯤꯁꯅꯨꯄꯨꯔ ꯗꯤꯁꯇ꯭ꯔꯤꯛ ꯖꯃꯤꯌꯠ ꯎꯂꯃꯥ ꯑꯃꯗꯤ ꯁꯖꯥꯗ ꯕꯨꯌꯥꯃꯌꯨꯝ, Convener Committee on Peaceful Co-existence ꯃꯅꯤꯄꯨꯔꯅꯆꯤꯡꯕ ꯃꯤꯑꯣꯏꯁꯤꯡ ꯁꯔꯨꯛ ꯌꯥꯈꯤ꯫ ꯁꯖꯥꯗ ꯕꯨꯌꯥꯃꯌꯨꯝꯅ ꯍꯥꯏ, ꯍꯧꯈꯤꯕ ꯃꯦ 3ꯗꯒꯤ ꯀꯥꯡꯂꯨꯞ ꯑꯅꯤꯒꯤ ꯃꯔꯛꯇ ꯊꯣꯛꯂꯤꯕ ꯏꯔꯥꯡ ꯑꯁꯤꯅ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯌꯨꯝ ꯀꯩ ꯂꯟ ꯊꯨꯝ ꯀꯌꯥ ꯑꯃꯥꯡ ꯑꯇꯥ ꯊꯣꯛꯍꯟꯕꯇ ꯅꯠꯇꯅ ꯂꯩꯉꯥꯛꯀꯤ ꯂꯟ ꯊꯨꯝ ꯀꯌꯥ ꯑꯃꯁꯨ ꯑꯃꯥꯡ ꯑꯇꯥ ꯊꯣꯛꯍꯟꯈ꯭ꯔꯦ꯫ ꯃꯤꯑꯣꯏꯕꯒꯤ ꯄꯨꯟꯁꯤ ꯀꯌꯥ ꯑꯃꯁꯨ ꯄꯨꯟꯁꯤ ꯂꯣꯝꯈ꯭ꯔꯦ꯫ ꯃꯁꯤꯗ ꯃꯤꯁꯤ ꯃꯤꯅꯥ ꯌꯥꯎꯔꯕ ꯐꯥꯎꯕ ꯃꯅꯤꯄꯨꯔ ꯂꯩꯉꯥꯛ ꯑꯃꯗꯤ ꯁꯦꯟꯇ꯭ꯔꯦꯜ ꯂꯩꯉꯥꯛꯅ ꯏꯪ ꯇꯞꯄ ꯍꯟꯖꯤꯜꯍꯟꯕ ꯉꯝꯗꯕ ꯑꯁꯤ ꯂꯥꯏꯕꯛ ꯊꯤꯕꯅꯤ ꯍꯥꯏꯈꯤ꯫ ꯃꯈꯥ ꯇꯥꯅ ꯐꯣꯡꯗꯣꯛꯈꯤꯕꯗ, ꯃꯩꯇꯩ ꯑꯃꯗꯤ ꯃꯩꯇꯩ ꯄꯥꯉꯜ ꯐꯨꯔꯨꯞ ꯑꯅꯤꯒꯤ ꯃꯔꯛꯇ ꯋꯥꯈꯜ ꯇꯥꯅꯗꯕ ꯊꯧꯗꯣꯛ ꯈꯔ ꯊꯣꯛꯈ꯭ꯔꯦ꯫ ꯑꯗꯨꯕꯨ ꯐꯨꯔꯨꯞ ꯃꯁꯦꯟꯒꯤ ꯃꯔꯛꯇ ꯋꯥꯈꯜ ꯇꯥꯃꯤꯟꯅꯗꯕ ꯀꯌꯥ ꯂꯩꯔꯕꯁꯨ, ꯐꯝꯃꯤꯟꯅꯗꯨꯅ ꯋꯥꯔꯤ ꯁꯥꯟꯅꯔꯒ ꯑꯃꯒ ꯑꯃꯒꯒꯤ ꯋꯥꯈꯜ ꯇꯥꯃꯤꯟꯅꯗꯨꯅ ꯅꯨꯡꯁꯤ ꯆꯥꯟꯅꯅ ꯂꯩꯃꯤꯟꯅꯅꯕ ꯑꯄꯤꯜ ꯇꯧꯔꯛꯂꯤ꯫ ꯃꯧꯂꯥꯅꯥ ꯁꯌꯤꯗ ꯑꯍꯃꯗꯅ ꯐꯣꯡꯗꯣꯛꯈꯤꯕꯗ, ꯖꯃꯤꯌꯠ ꯎꯂꯃꯥ ꯅ꯭ꯌꯨ ꯗꯤꯜꯂꯤꯒꯤ ꯖꯦꯅꯔꯦꯜ ꯁꯦꯀ꯭ꯔꯦꯇꯔꯤ ꯍꯀꯤꯃꯨꯗꯤꯟ ꯀꯥꯁꯃꯤ ꯂꯥꯛꯄꯤꯗꯨꯅ ꯔꯤꯂꯤꯐ ꯀꯦꯝꯞꯇ ꯂꯩꯔꯤꯕ ꯑꯋꯥꯕ ꯇꯥꯔꯕꯁꯤꯡ ꯃꯇꯦꯡ ꯄꯥꯡꯕ ꯂꯥꯛꯄꯤꯔꯝꯂꯕ ꯃꯇꯨꯡ, ꯃꯈꯥ ꯇꯥꯅ ꯉꯁꯤꯁꯨ ꯆꯥꯅ ꯊꯛꯅꯕ ꯄꯣꯠꯂꯝꯁꯤꯡ ꯄꯤꯖꯕꯅꯤ꯫ ꯀ꯭ꯋꯥꯛꯇꯥꯗ ꯕꯣꯝꯅ ꯄꯥꯟꯕꯗꯒꯤ ꯁꯣꯛꯇꯨꯅ ꯂꯩꯔꯤꯕ ꯑꯉꯥꯡ ꯑꯃꯁꯨ ꯗꯤꯜꯂꯤꯒꯤ ꯑꯦꯝꯁꯇ ꯂꯥꯌꯦꯡꯕꯒꯤ ꯊꯕꯛ ꯆꯠꯊꯔꯤꯕ ꯑꯁꯤꯗ ꯖꯃꯤꯌꯠ ꯎꯂꯃꯥꯅ ꯑꯉꯝꯕ ꯃꯇꯦꯡ ꯄꯥꯡꯗꯨꯅ ꯂꯥꯌꯦꯡ ꯆꯠꯊꯔꯤ ꯍꯥꯏꯈꯤ꯫ ꯍꯀꯤꯃꯨꯗꯤꯟ ꯀꯥꯁꯃꯤ ꯁꯥꯍꯕ ꯂꯦꯡꯕꯤꯔꯛꯇꯨꯅ ꯍꯧꯖꯤꯛꯀꯤ ꯃꯅꯤꯄꯨꯔꯗ ꯏꯔꯥꯡ ꯁꯣꯛꯍꯜꯂꯕ ꯇꯪꯗꯨ ꯂꯩꯇꯥꯗꯕ ꯄꯨꯟꯁꯤꯁꯤ ꯃꯁꯤ ꯌꯦꯡꯕꯒꯤꯗꯃꯛꯇ ꯂꯥꯛꯄꯤꯔꯝꯃꯤ꯫ ꯃꯐꯝ ꯑꯁꯤꯗ ꯂꯥꯛꯑꯝꯃꯤ, ꯑꯗꯨꯒ ꯃꯣꯏꯔꯥꯡꯒꯤ ꯑꯩꯈꯣꯏꯒꯤ ꯔꯤꯂꯤꯐ ꯀꯦꯝꯞꯅꯆꯤꯡꯕꯗ ꯆꯪꯗꯨꯅ ꯑꯉꯝꯕ ꯃꯇꯦꯡꯁꯨ ꯇꯧꯕꯤꯔꯝꯃꯤ ꯀ꯭ꯋꯥꯛꯇꯥꯗꯁꯨ꯫ ꯑꯗꯨꯅ ꯃꯈꯣꯏꯅ ꯍꯥꯏꯕꯤꯔꯝꯕ ꯑꯗꯨꯒꯨꯝꯂꯕ ꯑꯩꯈꯣꯏꯒꯤ ꯔꯤꯂꯤꯐ ꯀꯃꯤꯇꯤ, ꯖꯃꯤꯌꯥꯇꯨꯜ ꯃꯥꯏꯍꯤꯟ ꯗꯤꯜꯂꯤꯗ ꯕꯦꯁ ꯇꯧꯕ ꯃꯈꯣꯏꯒꯤ ꯃꯥꯏꯀꯩꯗꯒꯤ ꯑꯩꯈꯣꯏ ꯑꯆꯥ ꯑꯊꯛꯅꯆꯤꯡꯕ ꯈꯔ ꯄꯤꯕꯤꯔꯛꯏ꯫ ꯍꯧꯖꯤꯛꯀꯤ ꯃꯅꯤꯄꯨꯔꯗ ꯏꯔꯥꯡꯅ ꯁꯣꯛꯍꯜꯂꯕ ꯑꯗꯨꯒ ꯌꯥꯝꯅ ꯇꯪꯗꯨ ꯂꯩꯇꯥꯗꯕ ꯄꯨꯟꯁꯤ ꯑꯁꯤꯗ ꯌꯥꯝꯅ ꯋꯥꯅ ꯂꯦꯜꯂꯤꯕ ꯔꯤꯂꯤꯐ ꯀꯦꯝꯞꯇ ꯂꯩꯔꯤꯕ ꯑꯅꯥ ꯑꯌꯦꯛ ꯌꯥꯎꯔꯤꯕ ꯑꯃꯁꯨꯡ ꯅꯨꯄꯤ ꯑꯉꯥꯡꯅꯆꯤꯡꯕ ꯅꯨꯡꯉꯥꯏꯇꯅ ꯂꯩꯔꯤꯕ ꯄꯨꯝꯅꯃꯛ ꯑꯁꯤ ꯃꯍꯥꯛꯅ ꯂꯥꯛꯄ ꯃꯇꯝꯗ ꯎꯕꯤꯈꯤ꯫ ꯑꯗꯨꯅ ꯃꯔꯝ ꯑꯣꯏꯔꯒ ꯗꯤꯜꯂꯤꯗꯒꯤ ꯆꯥꯅ ꯊꯛꯅꯕ ꯀꯌꯥ ꯃꯍꯥꯛꯅ ꯄꯤꯕꯤꯔꯛꯇꯨꯅ ꯉꯁꯤ ꯖꯃꯤꯌꯥꯇꯨꯜ ꯃꯥꯏ ꯃꯅꯤꯄꯨꯔꯒꯤ ꯃꯥꯏꯀꯩꯗꯒꯤ ꯑꯃꯁꯨꯡ ꯕꯤꯁꯅꯨꯄꯨꯔ ꯖꯃꯤꯌꯠꯀꯤ ꯑꯕꯗꯨꯜ ꯁꯂꯥꯝ ꯁꯥꯍꯦꯕ ꯑꯁꯤꯒꯨꯝꯂꯕ ꯀ꯭ꯋꯥꯛꯇꯥꯒꯤ ꯃꯐꯝ ꯑꯁꯤꯗ ꯔꯤꯂꯤꯐ ꯀꯦꯝꯞꯇ ꯂꯥꯛꯑꯒ ꯑꯩꯈꯣꯏ ꯄꯣꯠ ꯆꯩꯁꯤ ꯄꯤꯕ ꯂꯥꯛꯆꯕꯅꯤ꯫ ꯍꯧꯈꯤꯕ ꯃꯦ 3ꯗꯒꯤ ꯃꯅꯤꯄꯨꯔꯗ ꯊꯣꯛꯂꯛꯂꯤꯕ ꯏꯔꯥꯡ ꯑꯁꯤꯅ ꯃꯔꯝ ꯑꯣꯏꯔꯒ ꯃꯄꯨꯟꯁꯤ ꯀꯟꯅꯕ ꯃ꯭ꯌꯥꯟꯃꯥꯔꯗ ꯆꯦꯟꯁꯤꯟꯗꯨꯅ ꯂꯩꯈꯤꯕ ꯃꯩꯇꯩ ꯃꯆꯥ 212 ꯃꯉꯥꯁꯨꯕ ꯑꯁꯥꯝ ꯔꯥꯏꯐꯜꯁꯅ ꯇꯦꯛꯇ ꯀꯥꯏꯗꯅ ꯏꯟꯗꯤꯌꯥꯗ ꯄꯨꯔꯛꯈ꯭ꯔꯦ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯆꯤꯐ ꯃꯤꯅꯤꯁꯇꯔꯅ ꯍꯥꯏ, ꯃ꯭ꯌꯥꯟꯃꯥꯔꯗꯒꯤ ꯄꯨꯊꯣꯔꯛꯂꯤꯕ ꯃꯤꯑꯣꯏ 212 ꯑꯁꯤ ꯃꯣꯔꯦ ꯑꯃꯁꯨꯡ ꯃ꯭ꯌꯥꯟꯃꯥꯔ ꯕꯣꯔꯗꯔꯒ ꯇꯥꯏꯅꯕ ꯈꯨꯜꯗ ꯂꯩꯕ ꯃꯩꯇꯩ ꯃꯆꯥ ꯉꯥꯛꯇꯅꯤ꯫ ꯃꯈꯣꯏꯁꯤꯡ ꯑꯁꯤ ꯍꯧꯖꯤꯛ ꯍꯧꯖꯤꯛ ꯃꯉꯥꯁꯨꯕ ARꯒꯤ KLPꯗ ꯊꯝꯈ꯭ꯔꯦ꯫ ꯃꯤꯑꯣꯏꯁꯤꯡ ꯑꯁꯤꯕꯨ ꯇꯦꯛꯇ ꯀꯥꯏꯗꯅ ꯃꯅꯤꯄꯨꯔꯗ ꯄꯨꯊꯣꯔꯛꯄꯒꯤꯗꯃꯛ ꯏꯟꯗꯤꯌꯟ ꯑꯥꯔꯃꯤꯕꯨ ꯆꯤꯐ ꯃꯤꯅꯤꯁꯇꯔꯅ ꯊꯥꯒꯠꯄ ꯐꯣꯡꯗꯣꯛꯈ꯭ꯔꯦ꯫ ꯍꯧꯖꯤꯛ ꯆꯠꯊꯔꯤꯕ ꯂꯥꯟ ꯑꯁꯤꯒꯤ ꯃꯅꯨꯡ ꯆꯟꯅ ꯈꯥꯃꯦꯟꯂꯣꯛꯀꯤ ꯅꯣꯡꯃꯩ ꯀꯥꯞꯅꯕꯒꯤ ꯊꯧꯗꯣꯛꯇ ꯈꯧꯔꯤ ꯑꯃꯗꯤ ꯅꯤꯡꯖꯣꯜꯗ ꯅꯣꯡꯃꯩ ꯃꯔꯨꯅ ꯄꯥꯟꯗꯨꯅ ꯁꯣꯛꯄꯗꯒꯤ ꯃꯌꯨꯝꯗ ꯂꯥꯌꯦꯡ ꯆꯠꯊꯗꯨꯅ ꯂꯩꯔꯤꯕ ꯀꯣꯡꯄꯥꯜ ꯅꯤꯡꯊꯧꯕꯨꯡ ꯂꯩꯀꯥꯏꯗ ꯂꯩꯕ ꯍꯤꯖꯝ ꯁꯪꯀꯔꯗ ꯄꯤꯄꯜ ꯄ꯭ꯔꯣꯇꯦꯛꯁꯟ ꯀꯃꯤꯇꯤ, PPC, ꯀꯣꯟꯊꯧꯖꯝꯅ ꯁꯦꯜꯒꯤ ꯇꯦꯡꯕꯥꯡ ꯄꯤꯈ꯭ꯔꯦ꯫ ꯄꯤꯄꯜ ꯄ꯭ꯔꯣꯇꯦꯛꯁꯟ ꯀꯃꯤꯇꯤ ꯑꯃꯗꯤ ꯋꯨꯃꯦꯟ ꯋꯤꯡ ꯑꯅꯤꯅ ꯈꯨꯠꯁꯝꯅꯗꯨꯅ ꯃꯇꯦꯡ ꯄꯥꯡꯕꯒꯤ ꯈꯣꯡꯆꯠ ꯑꯗꯨꯒ ꯃꯔꯤ ꯂꯩꯅꯅ PPCꯒꯤ ꯁꯦꯀ꯭ꯔꯦꯇꯔꯤ K ꯏꯕꯣꯆꯧꯕꯅ ꯍꯥꯏ, ꯍꯧꯖꯤꯛ ꯆꯠꯊꯔꯤꯕ ꯂꯥꯟ ꯑꯁꯤꯒꯤ ꯃꯅꯨꯡ ꯆꯟꯅ ꯑꯁꯣꯛ ꯑꯄꯟ ꯅꯪꯂꯕ ꯑꯃꯗꯤ ꯑꯋꯥ ꯑꯅꯥ ꯇꯥꯔꯕꯁꯤꯡꯗ ꯑꯉꯝꯕ ꯇꯦꯡꯕꯥꯡ ꯄꯤꯕꯅꯤ꯫ ꯂꯝꯗꯝ ꯑꯁꯤꯗ ꯂꯩꯕꯤꯔꯤꯕ CSO, ꯂꯩꯉꯥꯛꯀꯤ ꯐꯝꯅꯥꯏꯕ ꯀꯌꯥꯅꯁꯨ ꯃꯇꯦꯡ ꯄꯥꯡꯕꯤꯌꯨ ꯍꯥꯏꯅ ꯑꯄꯤꯜ ꯇꯧꯔꯛꯂꯤ꯫ ꯍꯧꯖꯤꯛ ꯍꯧꯖꯤꯛ ꯀꯥꯡꯂꯨꯞꯀꯤ ꯑꯣꯏꯔꯤꯕ ꯏꯔꯥꯡ ꯑꯁꯤꯗꯩꯁꯤꯗꯩꯁꯤꯗ ꯂꯩꯕꯥꯛꯀꯤꯗꯃꯛꯇ ꯈꯨꯟ ꯉꯥꯛꯄꯗ ꯅꯠꯇ꯭ꯔꯒ ꯂꯩꯕꯥꯛꯀꯤ ꯀꯔꯤꯒꯨꯝꯕ ꯊꯧꯒꯥꯏ ꯑꯃꯠꯇꯗ ꯀꯔꯤꯒꯨꯝꯕ ꯑꯁꯣꯟꯕ ꯃꯥꯌꯣꯛꯅꯔꯕ, ꯑꯗꯨꯒ ꯃꯌꯥꯝꯒꯤꯗꯃꯛꯇ ꯀꯔꯤꯒꯨꯝꯕ ꯊꯕꯛ ꯏꯪꯈꯥꯡ ꯆꯦꯟ ꯆꯣꯡꯕ ꯇꯧꯔꯤꯁꯤꯡꯁꯤꯗꯩꯁꯤꯗ ꯑꯩꯈꯣꯏꯅ ꯑꯉꯝꯕ ꯈꯔ ꯈꯔꯗ ꯑꯣꯏꯔꯁꯨ ꯑꯩꯈꯣꯏꯅ ꯇꯦꯡꯕꯥꯡ ꯄꯤꯖꯕꯅꯤ꯫ ꯆꯤꯔꯕ ꯇꯥꯟꯖꯥꯁꯤꯗ ꯂꯩꯕꯥꯛꯀꯤ ꯁꯔꯀꯥꯔꯒꯤ, ꯃꯅꯤꯄꯨꯔ ꯒꯚꯔꯟꯃꯦꯟꯠꯀꯤ ꯃꯥꯏꯀꯩꯗꯒꯤ ꯂꯣꯏꯅ ꯂꯣꯏꯅꯅ ꯑꯩꯈꯣꯏꯒꯤ ꯃꯅꯤꯄꯨꯔꯒꯤ ꯑꯣꯏꯅ ꯂꯩꯕꯥꯛꯀꯤ ꯑꯆꯧꯕ ꯊꯧꯗꯥꯡ ꯂꯧꯕꯤꯔꯤꯕ ꯑꯩꯈꯣꯏꯒꯤ ꯑꯆꯧ ꯑꯆꯧꯕ ꯂꯨꯞꯁꯤꯡ, ꯑꯁꯤꯒꯨꯝꯕ ꯂꯨꯞꯁꯤꯡꯒꯤ ꯃꯥꯏꯀꯩꯗꯒꯤꯁꯨ ꯏꯅꯥꯎ ꯑꯁꯤꯒꯤ ꯉꯁꯤꯒꯤ ꯑꯁꯣꯟꯕ ꯃꯥꯌꯣꯛꯅꯕ ꯃꯤꯀꯨꯞꯁꯤꯗꯩꯁꯤꯗ ꯈꯔ ꯍꯦꯟꯅ ꯃꯤꯠꯌꯦꯡ ꯆꯪꯕꯤꯕ, ꯂꯩꯕꯥꯛ ꯃꯤꯌꯥꯝꯅ ꯈꯔ ꯍꯦꯟꯅ ꯃꯤꯠꯌꯦꯡ ꯆꯪꯕꯤꯔꯒ ꯏꯅꯥꯎꯁꯤꯒꯤ ꯑꯁꯤꯒꯨꯝꯕ ꯑꯋꯥꯕꯁꯤꯗ ꯑꯩꯈꯣꯏ ꯃꯌꯥꯝ ꯄꯨꯟꯅ ꯁꯔꯨꯛ ꯌꯥꯃꯤꯟꯅꯔꯒ ꯏꯅꯥꯎꯁꯦ ꯍꯥꯟꯅꯒꯤ ꯄꯨꯟꯁꯤꯒꯤ ꯅꯣꯔꯃꯦꯜ ꯂꯥꯏꯐꯇꯨꯗ ꯑꯃꯨꯛꯇꯪ ꯍꯟꯖꯤꯜꯂꯛꯄꯗ ꯄꯨꯝꯅꯃꯛꯅ ꯃꯇꯦꯡ ꯄꯥꯡꯕꯤꯌꯨ ꯍꯥꯏꯗꯨꯅ ꯋꯥꯐꯝꯁꯤꯝꯇꯪ ꯊꯝꯖꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯊꯋꯥꯏ ꯀꯨꯀꯤ ꯈꯨꯟꯗ ꯀꯥꯞꯅꯕꯗ ꯀꯨꯀꯤ ꯃꯤꯂꯤꯇꯦꯟꯠ ꯑꯍꯨꯝ ꯁꯤꯕꯒꯤ ꯊꯧꯗꯣꯛ ITLFꯅ ꯑꯀꯟꯕ ꯃꯑꯣꯡꯗ ꯀꯟꯗꯦꯝ ꯇꯧꯈ꯭ꯔꯦ꯫ ꯊꯋꯥꯏ ꯀꯨꯀꯤ ꯈꯨꯟꯗ ꯃꯤꯑꯣꯏ ꯑꯍꯨꯝ ꯍꯥꯠꯈꯤꯕ ꯑꯗꯨ KYKL ꯑꯃꯁꯨꯡ MNRFꯀꯤ ꯑꯄꯨꯟꯕ ꯇꯤꯝꯅ ꯆꯠꯊꯈꯤꯕꯅꯤ ꯍꯥꯏꯅ ꯋꯥꯔꯜ ꯀꯨꯀꯤ ꯖꯣ ꯏꯟꯇꯦꯂꯦꯛꯆꯨꯋꯦꯜ ꯀꯥꯎꯟꯁꯤꯜꯅ ꯍꯥꯏꯔꯛꯂꯦ꯫ ꯍꯧꯖꯤꯛꯀꯤꯗꯤ ꯃꯇꯥꯡ ꯑꯁꯤꯗ ꯅ꯭ꯌꯨ TVꯅ ꯄꯤꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯃꯤꯗꯥꯡ ꯋꯥꯏꯔꯝ ꯄꯨꯡ 4ꯒꯤ ꯄꯥꯎ ꯃꯤꯠꯌꯦꯡ ꯇꯥꯕꯤꯌꯨ꯫